ꯆꯤꯡꯅꯨꯡꯗ ꯄꯥꯛ ꯁꯟꯅ ꯊꯥꯔꯝꯕ ꯄꯣꯄꯤ ꯄꯥꯝꯕꯤ ꯂꯧꯇꯥꯡ ꯁꯪ ZUFꯅ ꯃꯥꯡ ꯇꯥꯍꯟꯈ꯭ꯔꯦ꯫ ꯃꯅꯨꯡ ꯍꯟꯖꯤꯟꯕ ꯆꯤꯡꯅꯨꯡꯁꯤꯡꯗ ꯄꯥꯛ ꯁꯟꯅ ꯊꯥꯔꯝꯕ ꯄꯣꯄꯤ ꯄꯥꯝꯕꯤꯁꯤꯡ ꯑꯃꯁꯨꯡ ꯃꯈꯣꯏꯒꯤ ꯂꯧꯇꯥꯡ ꯁꯪꯁꯤꯡ ꯖꯦꯂꯥꯔꯣꯡ ꯌꯨꯅꯥꯏꯇꯦꯗ ꯐ꯭ꯔꯟꯠ, ZUF, tiger ꯐꯣꯔꯁꯅ ꯃꯩ ꯊꯥꯗꯣꯛꯄ ꯑꯃꯁꯨꯡ ꯐꯨꯛꯇꯠꯄꯅꯆꯤꯡꯕ ꯇꯧꯗꯨꯅ ꯃꯥꯡ ꯇꯥꯍꯟꯈ꯭ꯔꯦ꯫ ꯈꯨꯠꯂꯥꯏ ꯄꯥꯏꯕ ꯂꯨꯞ ꯑꯁꯤꯅ ꯁꯣꯁꯤꯌꯦꯜ ꯃꯤꯗꯤꯌꯥꯗ ꯊꯥꯗꯣꯔꯛꯄ ꯚꯤꯗꯤꯑꯣ ꯀ꯭ꯂꯤꯞꯄꯤꯡ ꯑꯃꯗ ꯍꯥꯏ, ꯍꯥꯟꯅꯗꯒꯤ ꯍꯧꯅ ꯇꯧꯒꯅꯨ ꯍꯥꯏꯔꯒ ꯑꯁꯨꯝ ꯇꯧꯏ꯫ ꯖꯦꯂꯥꯔꯣꯡꯒꯤ ꯂꯝꯗ ꯀꯨꯀꯤꯂꯦꯟ ꯂꯩꯇꯦ, ꯇꯥꯏꯒꯔ ꯔꯣꯗ ꯂꯩꯇꯦ, ꯀꯅꯥꯅꯁꯨ ꯑꯩꯈꯣꯏꯕꯨ ꯊꯤꯡꯕ ꯉꯝꯂꯣꯏ꯫ ꯇꯧꯈ꯭ꯔꯕꯗꯤ ꯇꯧꯈ꯭ꯔꯦ, ꯅꯨꯄꯥꯅꯤꯅ ꯑꯗꯨꯝ ꯃꯊꯪ ꯃꯊꯪ ꯇꯧꯔꯛꯈꯤꯒꯅꯤ, ꯍꯧꯖꯤꯛꯁꯨ ꯇꯧꯔꯤꯕ ꯑꯁꯤꯅꯤ꯫ ꯁ꯭ꯇꯦꯠ ꯐꯣꯔꯁ ꯑꯃꯁꯨꯡ ꯁꯦꯟꯇ꯭ꯔꯦꯜ ꯐꯣꯔꯁꯇ ꯑꯣꯟꯁꯤꯜꯂꯗꯨꯅ ꯚꯤꯗꯤꯑꯣ ꯐꯨꯇꯦꯖ ꯑꯗꯨꯗ ꯍꯥꯏ, ꯅꯈꯣꯏꯁꯨ ꯑꯩꯈꯣꯏꯒꯤ ꯇꯨꯡ ꯏꯜꯂꯛꯎ, ꯏꯆꯤꯟ ꯏꯅꯥꯎꯁꯤꯡ ꯄꯨꯟꯅ ꯊꯕꯛ ꯇꯧꯃꯤꯟꯅꯕ ꯀꯥꯏꯗꯦ꯫ ꯅꯈꯣꯏꯗꯤ ꯑꯁꯤꯒꯨꯝꯕ ꯃꯐꯝꯁꯤꯡ ꯑꯁꯤ ꯆꯪꯕ ꯉꯝꯗꯕꯅꯤ, ꯑꯩꯈꯣꯏꯅ ꯍꯧꯖꯤꯛꯇꯤ ꯍꯥꯟꯅ ꯆꯪꯂꯕꯅꯤ, ꯑꯩꯈꯣꯏꯒꯤ ꯇꯨꯡ ꯏꯜꯂꯛꯑꯣ, ꯅꯈꯣꯏꯁꯨ ꯊꯕꯛ ꯑꯁꯤꯗ ꯌꯥꯎꯔꯒꯗꯤ ꯔꯤꯋꯥꯔꯗ ꯐꯪꯒꯅꯤ, ꯄꯨꯟꯅ ꯊꯕꯛ ꯇꯧꯃꯤꯟꯅꯁꯤ꯫ ꯃꯅꯤꯄꯨꯔꯗ ꯀꯥꯡꯂꯨꯞꯀꯤ ꯏꯔꯥꯡ ꯊꯣꯛꯈ꯭ꯔꯕ ꯃꯇꯨꯡꯗ ꯆꯤꯡꯒꯤ ꯃꯅꯨꯡ ꯍꯟꯖꯤꯟꯕ ꯃꯐꯝ ꯀꯌꯥꯃꯔꯨꯝꯗ ꯄꯣꯄꯤ ꯊꯥꯕꯒꯤ ꯆꯥꯡ ꯋꯥꯡꯈꯠꯂꯛꯄꯒꯤ ꯔꯤꯄꯣꯔꯠ ꯂꯩ꯫ ꯃꯅꯤꯄꯨꯔ ꯄꯨꯂꯤꯁ, VDF ꯑꯃꯁꯨꯡ ꯁꯦꯟꯇ꯭ꯔꯦꯜ ꯐꯣꯔꯁꯁꯤꯡ ꯄꯨꯂꯞ ꯄꯨꯟꯁꯤꯜꯂꯒ ꯍꯧꯖꯤꯛꯁꯨ ꯄꯣꯄꯤ ꯄꯥꯝꯕꯤ ꯌꯥꯟꯊꯠꯄꯒꯤ ꯊꯕꯛ ꯇꯧꯔꯤ꯫ ꯑꯗꯨꯕꯨ ꯃꯐꯝ ꯃꯌꯥꯝ ꯑꯃꯗ ꯊꯥꯔꯝꯕ ꯑꯃꯁꯨꯡ ꯏꯆꯝ ꯆꯝꯕ ꯃꯤꯆꯝ ꯃꯤꯌꯥꯝꯅ ꯆꯪꯕꯗ ꯈꯨꯗꯣꯡ ꯆꯥꯗꯕ ꯑꯣꯏꯕꯅ ꯆꯪꯁꯤꯜꯂꯨꯔꯒ ꯄꯣꯄꯤ ꯄꯥꯝꯕꯤ ꯌꯥꯟꯕꯗ ꯄꯥꯝꯗꯕ ꯊꯧꯗꯣꯛ ꯀꯌꯥꯃꯔꯨꯝ ꯊꯣꯔꯛꯄ ꯌꯥꯕꯅ ꯁꯦꯀ꯭ꯌꯨꯔꯤꯇꯤ ꯐꯣꯔꯁꯁꯤꯡꯒꯤ ꯊꯕꯛꯁꯨ ꯈꯨꯃꯥꯡ ꯆꯥꯎꯁꯤꯟꯕ ꯎꯗꯦ꯫ ꯑꯁꯤꯒꯨꯝꯕ ꯇꯥꯟꯐꯝ ꯑꯁꯤꯗ ZUFꯅ ꯖꯦꯂꯥꯔꯣꯡꯅ ꯈꯨꯟꯗꯥꯕ ꯃꯐꯝꯁꯤꯡꯗ ꯄꯣꯄꯤ ꯊꯥꯕ ꯌꯥꯔꯣꯏ ꯍꯥꯏꯅ ꯃꯥꯡꯖꯧꯅꯅ ꯂꯥꯎꯊꯣꯛꯈꯤꯕ ꯂꯩꯈ꯭ꯔꯕꯅꯤ꯫ ꯋꯦꯁ ꯕꯦꯡꯒꯥꯜꯒꯤ ꯔꯥꯖ ꯚꯕꯟꯗ ꯑꯣꯄꯔꯦꯁꯟ ꯆꯠꯊꯈ꯭ꯔꯦ꯫ ꯋꯦꯁ ꯕꯦꯡꯒꯥꯜꯒꯤ ꯇ꯭ꯔꯤꯅꯥꯃꯨꯜ ꯀꯪꯒ꯭ꯔꯦꯁꯀꯤ MP ꯀꯥꯂ꯭ꯌꯥꯟ ꯕꯦꯅꯔꯖꯤꯅ ꯁ꯭ꯇꯦꯠ ꯑꯗꯨꯒꯤ ꯒꯚꯔꯅꯔ CV ꯑꯥꯅꯟꯗ ꯕꯣꯁꯅ ꯔꯥꯖ ꯚꯕꯟꯗ BJPꯒꯤ ꯀ꯭ꯔꯤꯃꯤꯅꯦꯜꯁꯤꯡ ꯆꯪꯍꯟꯗꯨꯅ ꯇ꯭ꯔꯤꯅꯥꯃꯨꯜꯒꯤ ꯋꯥꯔꯀꯔꯁꯤꯡꯗ ꯑꯦꯇꯦꯛ ꯆꯠꯊꯅꯕ ꯅꯣꯡꯃꯩ ꯑꯃꯁꯨꯡ ꯅꯣꯡꯃꯩ ꯃꯔꯨꯁꯤꯡ ꯄꯤꯔꯦ ꯍꯥꯏꯅ ꯑꯦꯂꯤꯒꯦꯁꯟ ꯑꯃ ꯇꯧꯔꯛꯄꯗꯒꯤ ꯍꯧꯈꯤꯕ ꯅꯤꯡꯊꯧꯀꯥꯕ ꯅꯨꯃꯤꯠꯇ ꯕꯣꯝ ꯗꯤꯁꯄꯣꯖꯦꯜ ꯁ꯭ꯀ꯭ꯋꯥꯗ ꯑꯃꯗꯤ ꯇꯣꯉꯥꯟ ꯇꯣꯉꯥꯟꯕ ꯁꯦꯀ꯭ꯌꯨꯔꯤꯇꯤ ꯑꯦꯖꯦꯟꯁꯤꯁꯤꯡꯒꯤ ꯃꯀꯣꯛ ꯊꯣꯡꯕ ꯑꯣꯐꯤꯁꯔꯁꯤꯡ ꯌꯥꯎꯅ ꯔꯦꯗ ꯆꯠꯊꯈ꯭ꯔꯦ ꯍꯥꯏꯔꯤ꯫ ꯋꯦꯁ ꯕꯦꯡꯒꯥꯜꯒꯤ ꯒꯚꯔꯅꯔ CV ꯑꯥꯅꯟꯗ ꯕꯣꯁꯅ ꯂꯤꯗ ꯇꯧꯔꯒ ꯉꯔꯥꯡ ꯅꯨꯡꯊꯤꯜ ꯄꯨꯡ 2ꯒ ꯃꯤꯅꯤꯠ 15 ꯔꯣꯝ ꯇꯥꯕꯗꯒꯤ ꯍꯧꯔꯒ ꯑꯊꯦꯡꯕ ꯐꯥꯎꯕ ꯑꯣꯄꯔꯦꯁꯟ ꯑꯗꯨ ꯆꯠꯊꯈꯤ꯫ ꯑꯣꯄꯔꯦꯁꯟ ꯑꯗꯨꯗ ꯗꯤꯖꯥꯁꯇꯔ ꯃꯦꯅꯦꯖꯃꯦꯟꯠ ꯑꯃꯁꯨꯡ ꯁꯤꯚꯤꯜ ꯗꯤꯐꯦꯟꯁ ꯗꯤꯄꯥꯔꯠꯃꯦꯟꯠꯀꯤ ꯃꯤꯑꯣꯏꯁꯤꯡꯁꯨ ꯌꯥꯎꯈꯤ꯫ ꯑꯣꯄꯔꯦꯁꯟ ꯑꯗꯨ ꯆꯠꯊꯗ꯭ꯔꯤꯉꯩ ꯃꯃꯥꯡꯗ ꯔꯥꯖ ꯚꯕꯟꯗ ꯂꯩꯔꯝꯕ ꯃꯤꯑꯣꯏ ꯈꯨꯗꯤꯡꯃꯛ ꯃꯄꯥꯟꯗ ꯍꯣꯏꯗꯣꯛꯈꯤ, ꯂꯣꯏꯅꯅ ꯁꯤꯚꯤꯜ ꯁꯣꯁꯥꯏꯇꯤ ꯑꯃꯁꯨꯡ ꯖꯔꯅꯦꯂꯤꯁꯠꯀꯤ ꯃꯤꯑꯣꯏ ꯀꯌꯥꯁꯨ ꯑꯣꯄꯔꯦꯁꯟ ꯑꯗꯨꯗ ꯁꯔꯨꯛ ꯌꯥꯍꯟꯈꯤ ꯍꯥꯏꯔꯤ꯫ ꯁꯉꯥꯏ ꯐꯦꯁꯇꯤꯚꯦꯜꯒꯤ ꯋꯥꯔꯤ ꯁꯥꯟꯅꯅꯕ ꯇꯧꯔꯛꯈꯤꯕ ꯏꯟꯚꯥꯏꯇꯦꯁꯟ ꯀꯣꯀꯣꯃꯤꯅ ꯔꯤꯖꯦꯛ ꯇꯧꯈ꯭ꯔꯦ꯫ ꯍꯧꯈꯤꯕ ꯆꯍꯤ 2023ꯒꯤ ꯃꯦ 3ꯗꯒꯤ ꯍꯧꯅ ꯁ꯭ꯇꯦꯠ ꯑꯁꯤꯗ ꯊꯣꯛꯂꯛꯈꯤꯕ ꯀꯥꯡꯂꯨꯞꯀꯤ ꯏꯔꯥꯡꯅ ꯃꯔꯝ ꯑꯣꯏꯔꯒ ꯃꯤꯑꯣꯏ 60,000 ꯍꯦꯟꯅ ꯂꯥꯟꯖꯜꯂꯛꯇꯨꯅ ꯔꯤꯂꯤꯐ ꯀꯦꯝꯞꯁꯤꯡꯗ ꯋꯥꯅ ꯈꯥꯡꯂꯤꯉꯩ ꯆꯔꯛ ꯑꯁꯤꯗ ꯁꯉꯥꯏ ꯐꯦꯁꯇꯤꯚꯦꯜ ꯄꯥꯡꯊꯣꯛꯄ ꯃꯔꯝ ꯆꯥꯗꯦ ꯍꯥꯏꯅ IDPꯁꯤꯡ, ꯀꯣꯀꯣꯃꯤ ꯑꯃꯗꯤ ꯂꯨꯞ ꯀꯌꯥꯅ ꯌꯥꯝꯅ ꯀꯟꯅ ꯌꯥꯅꯤꯡꯗꯕ ꯐꯣꯡꯗꯣꯛꯅꯔꯛꯂꯤꯕ ꯑꯁꯤꯒ ꯃꯔꯤ ꯂꯩꯅꯅ ꯉꯔꯥꯡ ꯃꯅꯤꯄꯨꯔ ꯁꯔꯀꯥꯔꯒꯤ ꯆꯤꯐ ꯁꯦꯀ꯭ꯔꯦꯇꯔꯤꯒꯤ ꯃꯥꯏꯀꯩꯗꯒꯤ ꯀꯣꯀꯣꯃꯤꯒꯤ ꯀꯥꯡꯕꯨꯁꯤꯡ ꯉꯁꯤ ꯑꯌꯨꯛ ꯄꯨꯡ 11ꯔꯣꯝ ꯇꯥꯕꯗ ꯑꯣꯜ ꯁꯦꯀ꯭ꯔꯦꯇꯔꯤꯌꯦꯠꯇ ꯂꯩꯕ ꯃꯍꯥꯛꯀꯤ ꯑꯣꯐꯤꯁꯇ ꯋꯥꯔꯤ ꯁꯥꯟꯅꯅꯕ ꯊꯥꯔꯛꯈꯤꯕ ꯏꯟꯚꯥꯏꯇꯦꯁꯟ ꯀꯣꯀꯣꯃꯤꯅ ꯔꯤꯖꯦꯛ ꯇꯧꯈ꯭ꯔꯦ꯫ ꯆꯤꯐ ꯁꯦꯀ꯭ꯔꯦꯇꯔꯤꯅ ꯄꯤꯔꯛꯈꯤꯕ ꯏꯟꯚꯥꯏꯇꯦꯁꯟ ꯑꯗꯨꯒꯤ ꯃꯇꯥꯡꯗ ꯀꯣꯀꯣꯃꯤꯒꯤ ꯀꯟꯚꯦꯅꯔ ꯈꯨꯔꯥꯏꯖꯝ ꯑꯊꯧꯕꯅ ꯍꯥꯏꯈꯤꯕꯗ, ꯀꯣꯀꯣꯃꯤ ꯑꯁꯤ ꯂꯝꯗꯝ ꯑꯁꯤꯗ ꯂꯩꯔꯤꯕ ꯇꯣꯉꯥꯟ ꯇꯣꯉꯥꯟꯕ CSOꯁꯤꯡꯒꯤ ꯑꯄꯨꯟꯕ ꯑꯆꯧꯕ ꯑꯣꯔꯒꯅꯥꯏꯖꯦꯁꯟ ꯑꯃꯅꯤ꯫ ꯃꯔꯝ ꯑꯗꯨꯅ ꯀꯔꯤꯒꯨꯝꯕ ꯊꯕꯛ ꯑꯃꯒꯤ ꯋꯥꯔꯦꯞ ꯂꯧꯕ ꯍꯥꯏꯕꯁꯤ ꯃꯇꯝ ꯆꯪꯒꯅꯤ꯫ ꯆꯤꯐ ꯁꯦꯀ꯭ꯔꯦꯇꯔꯤꯅ ꯄꯤꯔꯛꯈꯤꯕ ꯏꯟꯚꯥꯏꯇꯦꯁꯟ ꯑꯗꯨ ꯌꯥꯝꯅ ꯍꯥꯊꯨ ꯍꯥꯊꯨ ꯃꯥꯟꯕ ꯑꯃꯁꯨ ꯑꯣꯏ꯫ IDP ꯀꯌꯥꯅ ꯑꯋꯥ ꯆꯩꯊꯦꯡ ꯈꯥꯡꯂꯤꯉꯩ ꯆꯩꯔꯛ ꯑꯁꯤꯗ ꯁꯉꯥꯏ ꯐꯦꯁꯇꯤꯚꯦꯜ ꯄꯥꯡꯊꯣꯛꯄ ꯃꯔꯝ ꯆꯥꯗꯦ ꯍꯥꯏꯅ IDPꯁꯤꯡ ꯌꯥꯎꯅ ꯃꯥꯏꯀꯩ ꯀꯌꯥꯗꯒꯤ ꯂꯥꯎꯅꯔꯛꯂꯤꯕ ꯈꯣꯜꯂꯥꯎꯁꯤꯡ ꯑꯁꯤꯕꯨ ꯁꯔꯀꯥꯔꯒꯤ ꯃꯥꯏꯀꯩꯗꯒꯤ ꯀꯔꯤꯃꯠꯇ ꯏꯟꯇꯔꯦꯁ ꯂꯧꯗꯕ ꯍꯥꯏꯕꯁꯤ ꯃꯤꯌꯥꯝꯒꯤ ꯑꯋꯥꯕ ꯈꯪꯗꯦ, ꯁꯔꯀꯥꯔꯒꯤ ꯑꯣꯏꯅꯗꯤ ꯅꯝꯗꯨꯅ ꯁꯉꯥꯏ ꯐꯦꯁꯇꯤꯚꯦꯜ ꯑꯁꯤ ꯇꯧꯗꯕ ꯌꯥꯗꯦ ꯍꯥꯏꯕ ꯊꯧꯑꯣꯡ ꯑꯗꯨꯅꯤ꯫ ꯑꯍꯦꯟꯕ ꯁꯦꯀ꯭ꯌꯨꯔꯤꯇꯤ ꯐꯣꯔꯁ ꯀꯌꯥ ꯁꯤꯖꯤꯟꯅꯗꯨꯅ ꯐꯦꯁꯇꯤꯚꯦꯜ ꯑꯁꯤ ꯄꯥꯡꯊꯣꯛꯄꯒꯤ ꯀꯥꯟꯅꯕ ꯀꯔꯤꯅꯣ? ꯐꯦꯁꯇꯤꯚꯦꯜ ꯑꯁꯤꯒꯤ ꯍꯣꯂꯤꯁꯇꯤꯛ ꯑꯃꯁꯨꯡ ꯑꯣꯕꯖꯦꯛꯇꯤꯚꯇꯤ ꯇꯨꯔꯤꯖꯝ ꯄ꯭ꯔꯃꯣꯠ ꯇꯧꯕꯅꯤ꯫ ꯃꯤꯌꯥꯝ ꯁꯔꯨꯛ ꯌꯥꯔꯣꯏꯗꯕ ꯐꯦꯁꯇꯤꯚꯦꯜ ꯑꯁꯤꯅ ꯀꯔꯝꯅ ꯇꯨꯔꯤꯖꯝ ꯄ꯭ꯔꯃꯣꯠ ꯇꯧꯒꯗꯧꯔꯤꯕꯅꯣ? ꯅꯝꯗꯨꯅ ꯁꯉꯥꯏ ꯐꯦꯁꯇꯤꯚꯦꯜ ꯄꯥꯡꯊꯣꯛꯅꯕ ꯍꯣꯠꯅꯔꯤꯕ ꯑꯁꯤꯗꯤ ꯂꯝꯗꯝ ꯑꯁꯤꯗ ꯇꯪꯗꯨ ꯂꯩꯇꯥꯕ ꯐꯤꯕꯝ ꯍꯟꯖꯤꯜꯂꯦ ꯍꯥꯏꯅ ꯐꯦꯁꯇꯤꯚꯦꯜ ꯑꯁꯤꯗ ꯁꯔꯨꯛ ꯌꯥꯕ ꯂꯥꯛꯂꯤꯕ ꯃꯤꯌꯥꯝꯁꯤꯡꯗ ꯎꯍꯟꯅꯕ ꯍꯣꯠꯅꯕꯅꯤ꯫ ꯃꯤꯌꯥꯝꯒꯤ ꯈꯣꯜꯂꯥꯎ ꯀꯌꯥꯕꯨ PR ꯂꯩꯉꯥꯛ ꯑꯁꯤꯅ ꯀꯔꯤꯃꯠꯇ ꯊꯧꯁꯥꯗꯅ ꯅꯝꯗꯨꯅ ꯐꯦꯁꯇꯤꯚꯦꯜ ꯑꯁꯤ ꯄꯥꯡꯊꯣꯛꯅꯕ ꯍꯣꯠꯅꯔꯤꯕꯁꯤ ꯑꯉꯛꯄ ꯄꯣꯛꯏ꯫ ꯅꯝꯐꯨꯗ ꯇꯨꯔꯤꯖꯝ ꯄ꯭ꯔꯃꯣꯠ ꯇꯧꯅꯕ ꯍꯣꯠꯅꯕ ꯀꯩꯗꯧꯅꯨꯡꯗ ꯃꯥꯏ ꯄꯥꯛꯂꯣꯏ ꯍꯥꯏꯈꯤ꯫ ꯃꯤꯑꯣꯏ 1,500 ꯍꯦꯟꯕꯅ ꯁꯔꯨꯛ ꯌꯥꯗꯨꯅ ꯁꯉꯥꯏ ꯔꯟ ꯈꯨꯃꯟ ꯂꯝꯄꯥꯛꯇꯒꯤ ꯂꯝꯊꯥꯈ꯭ꯔꯦ꯫ ꯊꯥ ꯑꯁꯤꯒꯤ 21ꯗꯒꯤ ꯍꯧꯒꯗꯧꯔꯤꯕ ꯃꯅꯤꯄꯨꯔ ꯁꯉꯥꯏ ꯐꯦꯁꯇꯤꯚꯦꯜꯒ ꯃꯔꯤ ꯂꯩꯅꯅ Department of Youth Affairs and Sports, Tourism Departmentꯅ ꯁꯤꯟꯗꯨꯅ ꯃꯤꯑꯣꯏ 1,500 ꯍꯦꯟꯕꯅ ꯁꯔꯨꯛ ꯌꯥꯗꯨꯅ ꯁꯉꯥꯏ ꯔꯟ 2025 ꯉꯁꯤ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇꯒꯤ ꯂꯝꯊꯥꯈ꯭ꯔꯦ꯫ ꯁꯉꯥꯏ ꯔꯟ 2025 ꯂꯝꯊꯥꯕꯒꯤ ꯊꯧꯔꯝ ꯑꯗꯨꯗ ꯃꯅꯤꯄꯨꯔ ꯁꯔꯀꯥꯔꯒꯤ commissioner home and Ashok Kumar, commissioner power ꯁꯥꯏꯂꯦꯁ ꯀꯨꯃꯥꯔ ꯆꯧꯔꯥꯁꯤꯌꯥ, ꯌꯨꯊ ꯑꯦꯐꯤꯌꯔꯁ ꯑꯦꯟ ꯁ꯭ꯄꯣꯔꯠꯁꯀꯤ ꯁꯦꯀ꯭ꯔꯦꯇꯔꯤ ꯍꯨꯡꯌꯣ ꯋꯣꯔꯁꯥꯡ, ꯗꯤꯄꯥꯔꯠꯃꯦꯟꯠ ꯑꯁꯤꯃꯛꯀꯤ ꯗꯥꯏꯔꯦꯛꯇꯔ M ꯕꯦꯇꯣ ꯌꯥꯎꯅ ꯇꯣꯉꯥꯟ ꯇꯣꯉꯥꯟꯕ ꯃꯤꯑꯣꯏ ꯀꯌꯥꯅ ꯁꯔꯨꯛ ꯌꯥꯈꯤ꯫ ꯉꯁꯤꯒꯤ ꯁꯉꯥꯏ ꯔꯟ 2025 ꯑꯁꯤꯗ ꯁꯔꯨꯛ ꯌꯥꯗꯨꯅ ꯂꯝꯖꯦꯜ ꯆꯦꯟꯕ ꯌꯥꯎꯈꯤꯕ ꯃꯤꯑꯣꯏ ꯀꯌꯥ ꯂꯝꯕꯤꯗ ꯒꯥꯔꯤꯁꯤꯡꯅ ꯑꯄꯟꯕ ꯄꯤꯕꯗ ꯅꯠꯇꯅ ꯒꯥꯔꯤꯁꯤꯡ ꯊꯩꯅꯕ ꯍꯣꯠꯅꯕꯗ ꯈꯨꯗꯣꯡꯆꯥꯗꯕ ꯀꯌꯥ ꯃꯥꯌꯣꯛꯅꯈꯤ꯫ ꯁꯉꯥꯏ ꯔꯟ ꯑꯁꯤꯒ ꯃꯔꯤ ꯂꯩꯅꯅ ꯌꯨꯊ ꯑꯦꯐꯤꯌꯔꯁ ꯑꯦꯟ ꯁ꯭ꯄꯣꯔꯠꯁꯀꯤ ꯁꯦꯀ꯭ꯔꯦꯇꯔꯤ N ꯄ꯭ꯔꯕꯤꯟꯅ ꯍꯥꯏꯈꯤꯕꯗ, ꯅꯕꯦꯝꯕꯔ 21ꯗꯒꯤ 30 ꯐꯥꯎꯕ ꯄꯥꯡꯊꯣꯛꯀꯗꯧꯔꯤꯕ ꯁꯉꯥꯏ ꯐꯦꯁꯇꯤꯚꯦꯜ ꯑꯁꯤꯒ ꯃꯔꯤ ꯂꯩꯅꯅ ꯁꯉꯥꯏ ꯔꯟ 2025 ꯑꯁꯤꯅ ꯂꯝꯗꯝ ꯑꯁꯤꯗ ꯇꯪꯗꯨ ꯂꯩꯇꯥꯕ ꯄꯨꯔꯛꯄꯗ ꯑꯆꯧꯕ ꯃꯇꯦꯡ ꯑꯃ ꯄꯥꯡꯂꯒꯅꯤ꯫ ꯉꯁꯤꯒꯤ ꯁꯉꯥꯏ ꯔꯟ ꯑꯁꯤꯗ ꯇꯣꯉꯥꯟ ꯇꯣꯉꯥꯟꯕ ꯀꯦꯇꯥꯒꯣꯔꯤ ꯑꯍꯨꯝ ꯊꯣꯛꯅ ꯈꯥꯏꯗꯣꯛꯇꯨꯅ ꯑꯍꯥꯟꯕ ꯀꯦꯇꯥꯒꯣꯔꯤꯗ ꯀꯤꯂꯣꯃꯤꯇꯔ 5, ꯑꯅꯤꯁꯨꯕ ꯀꯦꯇꯥꯒꯣꯔꯤꯗ ꯀꯤꯂꯣꯃꯤꯇꯔ 10, ꯑꯗꯨꯒ ꯑꯍꯨꯝꯁꯨꯕ ꯀꯦꯇꯥꯒꯣꯔꯤꯗ ꯀꯤꯂꯣꯃꯤꯇꯔ 25ꯅꯤ꯫ ꯍꯥꯏꯔꯤꯕ ꯀꯦꯇꯥꯒꯣꯔꯤꯁꯤꯡ ꯑꯁꯤꯗ ꯃꯀꯣꯛ ꯃꯊꯪ ꯇꯥꯔꯕꯁꯤꯡꯗ ꯃꯦꯗꯜ ꯌꯥꯎꯅ ꯀꯦꯁ ꯑꯦꯋꯥꯔꯗ ꯄꯤꯒꯅꯤ ꯍꯥꯏꯈꯤ꯫ ꯏꯟꯗꯤꯌꯥꯒꯤ ꯄ꯭ꯔꯁꯤꯗꯦꯟꯠ ꯗ꯭ꯔꯧꯄꯗꯤ ꯃꯨꯔꯃꯨ, RSSꯀꯤ ꯆꯤꯐ ꯃꯣꯍꯟ ꯚꯒꯋꯠ, BJPꯒꯤ ꯅꯦꯁꯅꯦꯜ ꯄ꯭ꯔꯁꯤꯗꯦꯟꯠ JP ꯅꯗꯥ ꯏꯝꯐꯥꯜꯗ ꯂꯥꯛꯀꯗꯧꯔꯤ꯫ ꯏꯟꯗꯤꯌꯥꯒꯤ ꯑꯥꯔꯃꯤ ꯆꯤꯐ ꯎꯄꯦꯟꯗ꯭ꯔ ꯗ꯭ꯋꯤꯕꯦꯗꯤꯅ ꯂꯩꯕꯥꯛ ꯑꯁꯤꯒꯤ ꯑꯋꯥꯡ ꯅꯣꯡꯄꯣꯛꯀꯤ ꯈꯣꯡꯆꯠꯇ ꯏꯟꯗꯤꯌꯥꯒꯤ ꯄ꯭ꯔꯁꯤꯗꯦꯟꯠ ꯗ꯭ꯔꯧꯄꯗꯤ ꯃꯨꯔꯃꯨ ꯑꯊꯨꯕꯗ ꯏꯝꯐꯥꯜꯗ ꯂꯥꯛꯀꯅꯤ ꯍꯥꯏꯅ ꯏꯪꯒꯤꯠ ꯄꯤꯈ꯭ꯔꯕ ꯃꯇꯨꯡ, ꯁ꯭ꯇꯦꯠ ꯑꯁꯤꯒꯤ ꯍꯧꯖꯤꯛ ꯂꯩꯔꯤꯕ ꯔꯥꯖꯅꯤꯇꯤꯒꯤ ꯇꯪ ꯇꯥꯗꯕ ꯐꯤꯕꯝ ꯑꯁꯤꯒ ꯃꯔꯤ ꯂꯩꯅꯅ RSSꯀꯤ ꯆꯤꯐ ꯃꯣꯍꯟ ꯚꯒꯋꯠ ꯑꯃꯁꯨꯡ BJPꯒꯤ ꯅꯦꯁꯅꯦꯜ ꯄ꯭ꯔꯁꯤꯗꯦꯟꯠ JP ꯅꯗꯥ ꯆꯌꯣꯜ ꯑꯁꯤꯒꯤ ꯃꯅꯨꯡꯗ ꯏꯝꯐꯥꯜꯗ ꯂꯥꯛꯂꯒꯅꯤ ꯍꯥꯏꯔꯤ꯫ ꯑꯣꯐꯤꯁꯤꯌꯦꯜ ꯁꯣꯔꯁ ꯑꯃꯅ ꯍꯥꯏꯔꯤꯕꯅ, RSSꯀꯤ ꯆꯤꯐ ꯃꯣꯍꯟ ꯚꯒꯋꯠ ꯅꯨꯃꯤꯠ ꯅꯤꯅꯤꯒꯤ ꯈꯣꯡꯆꯠꯇ ꯅꯕꯦꯝꯕꯔ 20ꯗ ꯏꯝꯐꯥꯜꯗ ꯂꯥꯛꯀꯅꯤ, ꯑꯗꯨꯒ BJPꯒꯤ ꯅꯦꯁꯅꯦꯜ ꯄ꯭ꯔꯁꯤꯗꯦꯟꯠ JP ꯅꯗꯥꯅ ꯅꯕꯦꯝꯕꯔ 21ꯗ ꯏꯝꯐꯥꯜꯗ ꯊꯨꯡꯂꯕ ꯌꯥꯏ꯫ ꯂꯨꯆꯤꯡꯕ ꯑꯅꯤ ꯑꯁꯤ ꯏꯝꯐꯥꯜꯗ ꯂꯥꯛꯀꯅꯤ ꯍꯥꯏꯕ ꯀꯟꯐꯥꯔꯝ ꯇꯧꯔꯕꯁꯨ, ꯃꯈꯣꯏ ꯂꯥꯛꯄꯒꯤ ꯃꯔꯝ ꯑꯁꯤ ꯀꯔꯤ ꯃꯔꯝꯒꯤꯅꯣ ꯍꯥꯏꯕ ꯆꯞ ꯆꯥꯅ ꯍꯧꯖꯤꯛ ꯐꯥꯎꯕ ꯑꯣꯐꯤꯁꯤꯌꯦꯜ ꯑꯣꯏꯅ ꯂꯥꯎꯊꯣꯛꯄ ꯂꯩꯇ꯭ꯔꯤ꯫ ꯑꯗꯨꯕꯨ BJPꯒꯤ ꯅꯦꯁꯅꯦꯜ ꯂꯤꯗꯔ ꯑꯅꯤꯅ ꯍꯟꯗꯛ ꯃꯅꯤꯄꯨꯔꯗ ꯂꯥꯛꯂꯝꯈꯤꯕ ꯑꯗꯨꯗ BJPꯒꯤ ꯃꯔꯨꯑꯣꯏꯕ ꯂꯨꯆꯤꯡꯕ ꯇꯔꯨꯛ ꯎꯅꯔꯝꯈꯤꯕ ꯑꯗꯨꯒꯤ ꯃꯇꯨꯡꯗ ꯂꯥꯛꯀꯗꯕ ꯈꯣꯡꯖꯪ ꯑꯣꯏꯕꯅ, RSSꯀꯤ ꯆꯤꯐ ꯑꯃꯁꯨꯡ BJPꯒꯤ ꯅꯦꯁꯅꯦꯜ ꯄ꯭ꯔꯁꯤꯗꯦꯟꯠꯀꯤ ꯏꯝꯐꯥꯜ ꯈꯣꯡꯆꯠ ꯑꯁꯤ ꯌꯥꯝꯅ ꯋꯥꯍꯟꯊꯣꯛ ꯂꯩꯕ ꯑꯃ ꯑꯣꯏꯒꯅꯤ ꯍꯥꯏꯔꯤ꯫ ꯑꯃꯔꯣꯝꯗ, ꯏꯟꯗꯤꯌꯥꯒꯤ ꯄ꯭ꯔꯁꯤꯗꯦꯟꯠ ꯗ꯭ꯔꯧꯄꯗꯤ ꯃꯨꯔꯃꯨ ꯂꯥꯛꯄꯒꯤ ꯃꯇꯥꯡꯗꯗꯤ ꯍꯧꯖꯤꯛ ꯐꯥꯎꯕꯒꯤ ꯑꯣꯏꯅ ꯑꯣꯐꯤꯁꯤꯌꯦꯜꯂꯤ ꯐꯥꯏꯅꯦꯜ ꯑꯣꯏꯕ ꯉꯝꯗ꯭ꯔꯤ꯫ ꯑꯗꯨꯃꯛꯄꯨ, ꯏꯟꯗꯤꯌꯥꯒꯤ ꯄ꯭ꯔꯁꯤꯗꯦꯟꯠ ꯑꯁꯤ ꯗꯤꯁꯦꯝꯕꯔ 8ꯗꯒꯤ 10 ꯐꯥꯎꯕꯒꯤ ꯃꯅꯨꯡꯗ ꯏꯝꯐꯥꯜ ꯑꯃꯁꯨꯡ ꯆꯨꯔꯆꯥꯟꯄꯨꯔꯗ ꯂꯥꯛꯂꯕ ꯌꯥꯏ ꯍꯥꯏꯔꯤ꯫ ꯄ꯭ꯔꯁꯤꯗꯦꯟꯠꯀꯤ ꯈꯣꯡꯆꯠ ꯑꯁꯤꯒꯤ ꯃꯇꯥꯡꯗ ꯔꯥꯁꯇ꯭ꯔꯄꯇꯤ ꯚꯕꯟꯗꯒꯤ ꯑꯣꯐꯤꯁꯤꯌꯦꯜ ꯑꯣꯏꯕ ꯁ꯭ꯇꯦꯠꯃꯦꯟꯠ ꯑꯃꯠꯇ ꯊꯣꯛꯄ ꯂꯩꯇ꯭ꯔꯕꯁꯨ, ꯃꯍꯥꯛꯀꯤ ꯃꯅꯤꯄꯨꯔ ꯈꯣꯡꯆꯠ ꯑꯁꯤꯒ ꯃꯔꯤ ꯂꯩꯅꯅ ꯆꯨꯔꯆꯥꯟꯄꯨꯔ ꯑꯃꯁꯨꯡ ꯏꯝꯐꯥꯜꯒꯤ ꯁꯦꯀ꯭ꯌꯨꯔꯤꯇꯤ ꯖꯦꯗꯌꯨꯑꯦꯐꯀꯤ ꯑꯣꯐꯤꯁꯤꯌꯦꯜꯁꯤꯡꯗ ꯃꯁꯤꯒꯤ ꯃꯊꯧ ꯇꯥꯕꯁꯤꯡ ꯁꯦꯝ ꯁꯥꯅꯕ ꯑꯀꯟꯕ ꯏꯟꯁꯇ꯭ꯔꯛꯁꯟ ꯄꯤꯔꯛꯈꯤꯕ ꯂꯩꯔꯦ ꯍꯥꯏꯔꯤ꯫ ꯃꯔꯛ ꯑꯁꯤꯗ ꯏꯟꯗꯤꯌꯥꯒꯤ ꯑꯥꯔꯃꯤ ꯆꯤꯐ ꯎꯄꯦꯟꯗ꯭ꯔ ꯗ꯭ꯋꯤꯕꯦꯗꯤꯅ ꯐꯣꯡꯗꯣꯛꯈꯤꯕꯗ ꯆꯍꯤ ꯑꯁꯤꯒꯤ ꯐꯦꯕ꯭ꯔꯨꯋꯥꯔꯤ ꯊꯥꯗꯒꯤ ꯃꯅꯤꯄꯨꯔꯗ ꯄ꯭ꯔꯁꯤꯗꯦꯟꯠ ꯔꯨꯜ ꯊꯝꯂꯛꯈ꯭ꯔꯕ ꯃꯇꯨꯡ ꯁ꯭ꯇꯦꯠ ꯑꯁꯤꯒꯤ ꯂꯣ ꯑꯦꯟ ꯑꯣꯔꯗꯔꯒꯤ ꯐꯤꯕꯝ ꯍꯥꯟꯅꯗꯒꯤ ꯍꯦꯟꯅ ꯐꯒꯠꯂꯦ꯫ ꯎꯈ꯭ꯔꯨꯜꯗ ꯁꯤꯔꯣꯏ ꯂꯤꯂꯤ ꯐꯦꯁꯇꯤꯚꯦꯜ ꯃꯥꯏ ꯄꯥꯛꯅ ꯄꯥꯡꯊꯣꯛꯈ꯭ꯔꯦ꯫ ꯆꯍꯤ ꯀꯌꯥꯒꯤ ꯃꯇꯨꯡꯗ ꯏꯝꯐꯥꯜꯗ ꯗꯨꯔꯥꯟ ꯀꯞꯁꯨ ꯄꯥꯡꯊꯣꯛꯈ꯭ꯔꯦ꯫ ꯍꯥꯏꯔꯤꯕ ꯊꯧꯔꯝꯁꯤꯡ ꯑꯁꯤꯗ ꯃꯤꯌꯥꯝ ꯇꯤꯟꯕꯒꯤ ꯆꯥꯡ ꯌꯥꯝꯅ ꯋꯥꯡꯈꯤ ꯍꯥꯏꯔꯤ꯫ ꯄ꯭ꯔꯤꯟꯁꯤꯄꯥꯜ ꯑꯦꯀꯥꯎꯟꯇꯦꯟꯠ ꯖꯦꯅꯔꯦꯜ ꯏꯝꯐꯥꯜꯒꯤ ꯁꯦꯅꯤꯌꯔ ꯑꯦꯀꯥꯎꯟꯠ ꯑꯣꯐꯤꯁꯔ ꯑꯃ ꯁꯦꯟꯖꯥ ꯊꯨꯝꯖꯥ ꯇꯧꯔꯝꯕꯒꯤ ꯁꯤꯕꯤꯑꯥꯏ ꯏꯝꯐꯥꯜꯒꯤ ꯇꯤꯝꯅ ꯐꯥꯔꯦ꯫ ꯄ꯭ꯔꯤꯟꯁꯤꯄꯥꯜ ꯑꯦꯀꯥꯎꯟꯇꯦꯟꯠ ꯖꯦꯅꯔꯦꯜ (ꯑꯦ&ꯏ) ꯏꯝꯐꯥꯜꯒꯤ ꯁꯦꯅꯤꯌꯔ ꯑꯦꯀꯥꯎꯟꯇꯦꯟꯠ ꯑꯣꯐꯤꯁꯔ ꯑꯃ ꯁꯦꯜ ꯆꯥꯔꯝꯕꯒꯤ ꯀꯦꯁꯇ Central Bureau of Investigation (CBI), Anti Corruption Bureau (ACB) ꯏꯝꯐꯥꯜꯅ ꯐꯥꯈ꯭ꯔꯦ꯫ ꯂꯩꯕꯥꯛ ꯑꯁꯤꯒꯤ ꯁꯦꯟꯇ꯭ꯔꯦꯜ ꯒꯚꯔꯟꯃꯦꯟꯠ ꯑꯣꯐꯤꯁꯁꯤꯡꯗ ꯁꯦꯟꯖꯥ ꯊꯨꯝꯖꯥ ꯇꯧꯕꯒꯤ ꯊꯧꯑꯣꯡꯁꯤꯡ ꯊꯤꯡꯅꯕꯒꯤ ꯄꯥꯟꯗꯝꯗ ꯄꯥꯏꯈꯠꯂꯛꯈꯤꯕ ꯈꯣꯡꯊꯥꯡ ꯑꯁꯤꯒꯤ ꯃꯅꯨꯡ ꯆꯟꯅ ꯉꯁꯤ ꯄ꯭ꯔꯤꯟꯁꯤꯄꯥꯜ ꯑꯦꯀꯥꯎꯟꯇꯦꯟꯠ ꯖꯦꯅꯔꯦꯜ ꯏꯝꯐꯥꯜ ꯑꯣꯐꯤꯁꯀꯤ ꯖꯤꯑꯣꯁꯤ ꯁꯦꯛꯁꯟꯗ ꯁꯦꯅꯤꯌꯔ ꯑꯦꯀꯥꯎꯟꯠ ꯑꯣꯐꯤꯁꯔꯒꯤ ꯊꯧ ꯄꯨꯔꯤꯕ ꯏꯔꯣꯝ ꯕꯤꯁ꯭ꯋꯖꯤꯠ ꯁꯤꯡꯒꯤ ꯃꯊꯛꯇ ꯂꯥꯡ ꯊꯥꯛꯇꯨꯅ ꯁꯤꯕꯤꯑꯥꯏ ꯑꯦꯁꯤꯕꯤ ꯏꯝꯐꯥꯜꯒꯤ ꯀꯥꯡꯕꯨ ꯑꯃꯅ ꯉꯥꯏꯗꯨꯅ ꯂꯩꯈꯤ꯫ ꯃꯗꯨꯗ ꯑꯦꯐꯑꯦꯁꯑꯦꯜ ꯄꯥꯡꯒꯩꯒꯤ ꯁ꯭ꯇꯥꯐ ꯑꯃꯒꯤ ꯑꯦꯝꯑꯦꯁꯁꯤꯄꯤ ꯐꯥꯏꯜ ꯄ꯭ꯔꯣꯁꯦꯁ ꯇꯧꯅꯕꯒꯤꯗꯃꯛꯇ ꯃꯍꯥꯛꯅ ꯁ꯭ꯇꯥꯐ ꯑꯗꯨꯗꯒꯤ ꯂꯨꯄꯥ 10,000ꯒꯤ ꯁꯦꯜꯒꯤ ꯗꯤꯃꯥꯟ ꯇꯧꯈꯤ꯫ ꯁ꯭ꯇꯥꯐ ꯑꯗꯨꯗꯒꯤ ꯍꯥꯏꯔꯤꯕ ꯁꯦꯟꯐꯝ ꯑꯗꯨ ꯂꯧꯔꯤꯉꯩꯗ ꯁꯤꯕꯤꯑꯥꯏ ꯑꯦꯁꯤꯕꯤꯒꯤ ꯀꯥꯡꯕꯨ ꯑꯗꯨꯅ ꯍꯛꯊꯦꯡꯅꯅ ꯊꯦꯡꯅꯍꯧꯕꯒꯤ ꯃꯇꯨꯡ ꯏꯟꯅ ꯁꯦꯅꯤꯌꯔ ꯑꯦꯀꯥꯎꯟꯠꯁ ꯑꯣꯐꯤꯁꯔ ꯏꯔꯣꯝ ꯕꯤꯁ꯭ꯋꯖꯤꯠ ꯁꯤꯡꯕꯨ ꯃꯈꯥ ꯇꯥꯅ ꯏꯟꯀ꯭ꯋꯥꯔꯤꯒꯤꯗꯃꯛ ꯐꯥꯒꯠꯈꯤꯕꯅꯤ ꯍꯥꯏꯔꯤ꯫ ꯏꯟꯚꯦꯁꯇꯤꯒꯦꯁꯟ ꯑꯁꯤꯒ ꯃꯔꯤ ꯂꯩꯅꯅ ꯏꯔꯣꯝ ꯕꯤꯁ꯭ꯋꯖꯤꯠꯀꯤ ꯑꯣꯐꯤꯁꯇ ꯊꯤꯕ ꯍꯨꯝꯕꯒꯤ ꯊꯕꯛ ꯃꯈꯥ ꯇꯥꯅ ꯆꯠꯊꯕ ꯍꯧꯈ꯭ꯔꯦ꯫ Central government, public sector bank ꯅꯠꯇ꯭ꯔꯒ ꯑꯟꯗꯔꯇꯦꯀꯤꯡꯒꯤ ꯑꯦꯝꯄ꯭ꯂꯣꯌꯤꯁꯤꯡꯅ ꯀꯔꯤꯒꯨꯝꯕ ꯁꯦꯟꯖꯥ ꯊꯨꯝꯖꯥ ꯇꯧꯕ ꯊꯦꯡꯅꯕ ꯅꯠꯇ꯭ꯔꯒ ꯃꯁꯥꯒꯤ ꯃꯊꯧ ꯄꯥꯡꯊꯣꯛꯄꯗ ꯁꯦꯜꯒꯤ ꯗꯤꯃꯥꯟ ꯇꯧꯕ ꯊꯦꯡꯅꯔꯕꯗꯤ Central Bureau of Investigation (ACB) ꯏꯝꯐꯥꯜꯒꯤ ꯃꯣꯕꯥꯏꯜ ꯅꯝꯕꯔ 6909397799 ꯅꯠꯇ꯭ꯔꯒ ꯂꯦꯟꯂꯥꯏꯟ ꯅꯝꯕꯔ 03852414145ꯇ ꯄꯥꯎ ꯐꯥꯎꯕꯤꯔꯛꯇꯨꯅ ꯈꯪꯍꯜꯂꯛꯄ ꯌꯥꯒꯅꯤ ꯍꯥꯏꯔꯤ꯫ ꯅꯨꯄꯤ ꯑꯃ ꯍꯥꯠꯇꯣꯛꯂꯒ ꯐꯨꯝꯖꯤꯜꯂꯝꯂꯦ꯫ ꯎꯠꯇꯔ ꯄ꯭ꯔꯗꯦꯁꯀꯤ ꯄ꯭ꯔꯌꯥꯒꯔꯥꯖꯇ ꯆꯍꯤ 19 ꯁꯨꯔꯕꯤ ꯅꯨꯄꯤ ꯑꯃꯅ ꯃꯍꯥꯛꯀꯤ ꯅꯨꯡꯁꯤꯔꯕ ꯑꯥꯔꯃꯤꯗ ꯂꯨꯍꯣꯡꯅꯕ ꯍꯟꯖꯤꯟ ꯍꯟꯖꯤꯟꯅ ꯍꯥꯏꯕꯗꯒꯤ ꯅꯨꯄꯤ ꯑꯗꯨ ꯍꯥꯠꯇꯣꯛꯂꯝꯂꯦ ꯍꯥꯏꯔꯤ꯫ ꯄꯥꯎꯒꯤ ꯂꯤꯈꯨꯟ ꯑꯃꯒꯤ ꯃꯇꯨꯡ ꯏꯟꯅ, ꯊꯧꯗꯣꯛ ꯑꯗꯨ ꯆꯠꯂꯤꯕ ꯊꯥ ꯑꯁꯤꯒꯤ 10ꯗ ꯊꯣꯛꯈꯤꯕꯅꯤ꯫ ꯅꯨꯄꯤ ꯍꯥꯠꯂꯝꯂꯕ ꯅꯨꯄꯥ ꯑꯗꯨꯒꯤ ꯃꯃꯤꯡ ꯗꯤꯄꯛ ꯀꯧꯏ꯫ ꯑꯦꯀ꯭ꯌꯨꯁ ꯗꯤꯄꯛꯅ ꯃꯍꯥꯛꯀꯤ ꯃꯣꯇꯣꯔ ꯁꯥꯏꯀꯜꯗ ꯅꯨꯄꯤ ꯑꯗꯨ ꯒꯥꯔꯗꯦꯟ ꯑꯃꯗ ꯄꯨꯔꯒ ꯃꯉꯛꯁꯝꯗ ꯊꯥꯡꯅ ꯂꯦꯜꯂꯒ ꯐꯨꯝꯖꯤꯜꯂꯝꯕꯅꯤ ꯍꯥꯏꯔꯤ꯫ ꯅꯨꯃꯤꯠ 5ꯅꯤꯒꯤ ꯃꯇꯨꯡ ꯍꯛꯆꯥꯡ ꯑꯗꯨ ꯐꯪꯈꯤꯕꯒ ꯂꯣꯏꯅꯅ ꯄꯣꯁ ꯃꯣꯔꯇꯦꯝ ꯇꯧꯔꯕ ꯃꯇꯨꯡ ꯀꯦꯁ ꯑꯃ ꯂꯧꯈꯠꯇꯨꯅ ꯗꯤꯄꯛ ꯄꯨꯂꯤꯁꯅ ꯐꯥꯈꯤꯕꯅꯤ꯫ ꯋꯥꯍꯪ ꯄꯥꯎꯍꯪ ꯆꯠꯊꯕꯗ ꯗꯤꯄꯛ ꯑꯃꯗꯤ ꯂꯩꯈꯤꯗ꯭ꯔꯕꯤ ꯅꯨꯄꯤ ꯑꯗꯨ ꯏꯟꯁꯇꯥꯒ꯭ꯔꯥꯝꯗ ꯊꯦꯡꯅꯕꯗꯒꯤ ꯔꯤꯂꯦꯁꯟ ꯂꯩꯔꯛꯈꯤꯕꯅꯤ ꯑꯃꯗꯤ ꯅꯨꯄꯤ ꯑꯗꯨꯅ ꯍꯟꯖꯤꯟ ꯍꯟꯖꯤꯟ ꯂꯨꯍꯣꯡꯁꯤ ꯍꯥꯏꯅ ꯍꯥꯏꯔꯝꯃꯤ ꯍꯥꯏꯕ ꯈꯪꯕ ꯉꯝꯈꯤ꯫ ꯑꯃꯔꯣꯝꯗ ꯅꯨꯄꯥ ꯑꯗꯨꯗꯤ ꯑꯇꯣꯞꯄ ꯅꯨꯄꯤ ꯑꯃꯒ ꯅꯣꯕꯦꯝꯕꯔ 30ꯗ ꯂꯨꯍꯣꯡꯅꯕ ꯁꯦꯝ ꯁꯥꯗꯨꯅ ꯂꯩꯔꯕꯅꯤ ꯍꯥꯏꯅꯁꯨ ꯈꯪꯕ ꯉꯝꯈꯤ ꯍꯥꯏꯅ ꯄꯥꯎ ꯑꯁꯤꯅ ꯃꯈꯥ ꯇꯥꯔꯤ꯫ ꯔꯤꯝꯁꯀ ꯃꯔꯤ ꯂꯩꯅꯕꯁꯤꯡꯅ ꯂꯨꯞꯀꯤ ꯃꯤꯡꯆꯠ ꯊꯤꯅꯕ ꯍꯣꯠꯅꯔꯛꯄ ꯂꯥꯏꯕꯛ ꯊꯤꯕꯅꯤ ꯍꯥꯏꯅ ꯊꯝꯂꯛꯈ꯭ꯔꯦ꯫ ꯂꯨꯞꯀꯤ ꯃꯤꯡꯆꯠ ꯊꯤꯅꯕ ꯂꯥꯂꯣꯡ ꯌꯥꯠꯂꯤꯕ ꯔꯤꯝꯁꯀꯤ ꯃꯦꯗꯤꯀꯦꯜ ꯁꯨꯄꯔꯤꯟꯇꯦꯟꯗꯦꯟꯠ, ꯗꯥꯏꯔꯦꯛꯇꯔ, ꯗꯥꯛꯇꯔꯁꯤꯡ ꯑꯃꯗꯤ ꯃꯃꯥꯡꯗ ꯂꯨꯞ ꯑꯁꯤꯅ ꯃꯃꯤꯡ ꯃꯊꯥ ꯂꯥꯎꯊꯣꯛꯈ꯭ꯔꯕꯁꯤꯡꯗ Operation on Eradication on Public Enemy, KCP ꯇꯥꯏꯕꯪꯉꯥꯟꯕ ꯒ꯭ꯔꯨꯞꯅ ꯊꯝꯈꯤꯕ ꯋꯥꯐꯝꯗ ꯑꯍꯣꯡꯕ ꯑꯃꯠꯇ ꯂꯩꯇꯦ ꯍꯥꯏꯅ ꯂꯨꯞ ꯑꯁꯤꯅ ꯐꯣꯡꯗꯣꯔꯛꯂꯤ꯫ ꯂꯣꯅ ꯊꯤꯡꯈ꯭ꯔꯕ ꯂꯨꯞ ꯑꯁꯤꯅ ꯊꯥꯗꯣꯔꯛꯄ ꯆꯦꯔꯣꯜ ꯑꯃꯅ ꯍꯥꯏ, ꯔꯤꯝꯁꯀꯤ ꯑꯣꯏꯅ ꯂꯨꯞ ꯑꯁꯤꯅ ꯁꯦꯜ ꯈꯔꯒ ꯃꯟꯇꯤꯛꯅꯔꯒ ꯂꯩꯕꯥꯛ ꯃꯤꯌꯥꯝ ꯈꯪꯗꯅ ꯔꯤꯝꯁꯀꯤ ꯀꯦꯁ ꯌꯥꯁꯤꯟꯅꯕ ꯄꯨꯔꯛꯈ꯭ꯔꯦ ꯍꯥꯏꯕ ꯋꯥꯐꯝ ꯑꯃ ꯁꯟꯗꯣꯔꯛꯂꯤꯕꯁꯤ ꯑꯔꯥꯟꯕꯅꯤ꯫ ꯔꯤꯝꯁꯄꯨ ꯁꯦꯟꯗꯥꯟꯐꯝ ꯑꯣꯏꯅ ꯈꯜꯂꯤꯕ ꯃꯦꯗꯤꯀꯦꯜ ꯁꯨꯄꯔꯤꯟꯇꯦꯟꯗꯦꯟꯠ, ꯗꯥꯏꯔꯦꯛꯇꯔ, ꯁ꯭ꯇꯥꯐ ꯑꯃꯗꯤ ꯈꯪꯅ ꯆꯥꯟꯅꯕꯁꯤꯡ ꯑꯁꯤꯒ ꯅꯛꯅꯕ ꯃꯤꯑꯣꯏ ꯈꯨꯖꯧ ꯈꯔꯅ KCP ꯇꯥꯏꯕꯪꯉꯥꯟꯕ ꯒ꯭ꯔꯨꯞꯄꯨ ꯔꯤꯝꯁꯇꯒꯤ ꯁꯦꯜ ꯈꯔ ꯂꯧꯔꯒ ꯌꯥꯁꯤꯟꯅꯈ꯭ꯔꯦ ꯍꯥꯏꯅ ꯄꯥꯎ ꯊꯣꯔꯛꯂꯤꯕꯁꯤ ꯈꯨꯗꯛꯇꯒꯤ ꯂꯦꯞꯀꯗꯕꯅꯤ꯫ ꯀꯔꯤꯒꯨꯝꯕ ꯃꯈꯥ ꯇꯥꯅ ꯑꯁꯤꯒꯨꯝꯕ ꯌꯨꯝꯐꯝ ꯌꯥꯎꯗꯕ ꯄꯥꯎ ꯁꯟꯗꯣꯔꯛꯄ ꯇꯥꯔꯕꯗꯤ ꯆꯦꯟꯅꯔꯤꯕ ꯈꯨꯗꯤꯡꯃꯛ ꯃꯤꯌꯥꯝ ꯈꯪꯅ ꯋꯥꯔꯛꯄ ꯍꯧꯔꯒꯅꯤ꯫ ꯂꯣꯏꯅꯅ ꯍꯧꯈꯤꯕ ꯑꯣꯛꯇꯣꯕꯔ 25ꯗ ꯄꯣꯔꯣꯝꯄꯥꯠ ꯄꯨꯂꯤꯁꯅ ꯂꯨꯞ ꯑꯁꯤꯒꯤ ꯃꯤꯑꯣꯏꯅꯤ ꯍꯥꯏꯅ ꯐꯥꯈꯤꯕ S Rameshwar ꯂꯨꯞ ꯑꯁꯤꯒ ꯃꯔꯤ ꯂꯩꯅꯗꯦ ꯍꯥꯏꯔꯤ꯫ ꯖꯜ ꯖꯤꯕꯟ ꯃꯤꯁꯟ ꯃꯅꯤꯄꯨꯔꯗ ꯁꯂꯥꯛ ꯁꯥꯔꯦ, ꯆꯥꯟꯗꯦꯜꯗ ꯆꯥꯗ 97ꯗꯤ ꯏꯁꯤꯡ ꯐꯪꯍꯟꯈ꯭ꯔꯦ ꯍꯥꯏꯅ PHEDꯒꯤ ꯔꯦꯀꯣꯔꯗꯇ ꯌꯥꯎꯔꯒ ꯑꯃꯠꯇ ꯐꯪꯗꯅ ꯂꯩꯔꯤ ꯍꯥꯏꯅ ꯂꯥꯔꯁꯣꯟꯅ ꯐꯣꯡꯗꯣꯔꯛꯈ꯭ꯔꯦ꯫ ꯖꯜ ꯖꯤꯕꯟ ꯃꯤꯁꯟ, JJMꯒꯤ ꯃꯈꯥꯗ ꯏꯟꯗꯤꯌꯥ ꯂꯩꯉꯥꯛꯅ ꯌꯨꯝꯊꯣꯡ ꯈꯨꯗꯤꯡꯃꯛꯇ ꯊꯛꯅꯕ ꯏꯁꯤꯡ ꯐꯪꯍꯟꯒꯅꯤ ꯍꯥꯏꯈꯤꯕ ꯃꯤꯁꯟ ꯑꯁꯤ ꯃꯅꯤꯄꯨꯔꯗꯗꯤ ꯁꯂꯥꯛ ꯁꯥꯔꯦ꯫ ꯃꯤꯁꯟ ꯑꯁꯤꯒꯤ ꯃꯈꯥꯗ ꯆꯥꯟꯗꯦꯜ ꯗꯤꯁꯇ꯭ꯔꯤꯛꯀꯤ ꯈꯨꯜ ꯈꯔꯗꯗꯤ ꯌꯨꯝꯊꯣꯡ ꯈꯨꯗꯤꯡꯃꯛꯇ ꯏꯁꯤꯡ ꯄꯤꯈ꯭ꯔꯦ ꯍꯥꯏꯅ JJM ꯗꯥꯁꯕꯣꯔꯗꯇ ꯂꯤꯁ ꯊꯣꯔꯛꯄꯗ ꯀꯨꯀꯤ ꯑꯃꯠꯇ ꯇꯥꯗꯕ ꯈꯨꯜꯗ ꯀꯨꯀꯤꯒꯤ ꯃꯤꯡ ꯃꯌꯥꯝ ꯑꯃ ꯌꯥꯎꯔꯝꯕꯗ ꯅꯠꯇꯅ ꯈꯨꯜ ꯑꯗꯨꯗ ꯂꯩꯕ ꯑꯁꯦꯡꯕ ꯏꯃꯨꯡ ꯑꯃꯗꯒꯤ ꯍꯦꯟꯅ ꯌꯥꯎꯔꯝꯗ꯭ꯔꯦ ꯍꯥꯏꯔꯤ꯫ ꯋꯥꯐꯝꯁꯤꯡ ꯑꯁꯤ ꯆꯥꯟꯗꯦꯜꯗ ꯄꯥꯡꯊꯣꯛꯄ ꯄꯥꯎꯃꯤꯁꯤꯡꯒ ꯎꯅꯕ ꯑꯃꯗ ꯑꯅꯥ ꯂꯦꯟꯔꯨꯋꯥꯜ ꯇꯥꯡꯄꯤ ꯃꯍꯥ ꯑꯦꯔꯤꯌꯥ ꯕ꯭ꯔꯥꯟꯆꯀꯤ ꯄ꯭ꯔꯁꯤꯗꯦꯟꯠ SNG ꯂꯥꯔꯁꯣꯟꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯇꯦꯡꯅꯧꯄꯜ ꯄꯨꯂꯤꯁ ꯁ꯭ꯇꯦꯁꯟꯒꯤ ꯃꯅꯨꯡ ꯆꯟꯕ ꯁꯨꯂꯥꯝ ꯑꯦꯔꯤꯌꯥꯗ ꯂꯩꯔꯤꯕ ꯋꯣꯡꯀꯨ ꯚꯤꯂꯦꯖꯇ ꯌꯨꯝ 72 ꯂꯩꯕꯒꯤ ꯃꯅꯨꯡꯗ ꯌꯨꯝ 50ꯗꯤ ꯏꯁꯤꯡ ꯄꯤꯈ꯭ꯔꯦ ꯍꯥꯏꯅ PHEDꯒꯤ ꯔꯦꯀꯣꯔꯗꯇ ꯂꯩꯔꯤ꯫ ꯑꯗꯨꯕꯨ ꯀꯨꯀꯤ ꯑꯃꯠꯇ ꯂꯩꯇꯦ꯫ ꯑꯅꯥꯜ ꯚꯤꯂꯦꯖ ꯑꯁꯤꯗ ꯀꯨꯀꯤꯒꯤ ꯏꯃꯨꯡ 27ꯇ ꯏꯁꯤꯡ ꯄꯤꯔꯦ ꯍꯥꯏꯅ ꯌꯥꯎꯔꯝꯂꯦ ꯍꯥꯏꯔꯗꯨꯅ ꯊꯧꯑꯣꯡ ꯑꯁꯤ PHEDꯅ ꯂꯥꯟꯅ ꯁꯦꯝꯖꯤꯟ ꯁꯥꯖꯤꯟꯕꯅꯤ ꯍꯥꯏꯈꯤ꯫ ꯃꯍꯥꯛꯅ ꯃꯈꯥ ꯇꯥꯅ ꯍꯥꯏ, ꯂꯥꯔꯣꯡ ꯚꯤꯂꯦꯖꯇꯁꯨ ꯌꯨꯝ 103 ꯂꯩꯕꯅꯤ, ꯑꯗꯨꯕꯨ PHEDꯒꯤ ꯔꯦꯀꯣꯔꯗꯇꯗꯤ ꯌꯨꯝ 128ꯗ ꯏꯁꯤꯡ ꯊꯛꯄ ꯐꯪꯍꯟꯈ꯭ꯔꯦ ꯍꯥꯏꯅ ꯌꯥꯎꯔꯤ꯫ ꯃꯇꯧ ꯀꯔꯝꯅ ꯌꯨꯝ 128 ꯄꯥꯜꯂꯝꯂꯤꯕꯅꯣ ꯍꯥꯏꯕ ꯑꯗꯨ ꯃꯔꯤ ꯂꯩꯅꯕꯁꯤꯡꯅꯁꯨ ꯌꯦꯡꯁꯤꯟꯕꯤꯌꯨ ꯍꯥꯏꯔꯗꯨꯅ, ꯌꯥꯝꯅ ꯍꯦꯟꯅ ꯉꯛꯂꯤꯕꯗꯤ PHEDꯅ ꯌꯨꯝ 128ꯗ ꯏꯁꯤꯡ ꯄꯤꯈ꯭ꯔꯦ ꯍꯥꯏꯔꯤꯕ ꯂꯤꯁ ꯑꯗꯨꯗꯗꯤ ꯂꯥꯔꯣꯡꯗ ꯂꯩꯕ BD ꯈꯥꯝꯔꯤꯡ ꯀꯧꯕ ꯃꯤꯑꯣꯏ ꯑꯃꯈꯛꯇꯪꯒꯤ ꯃꯤꯡ ꯌꯥꯎꯔꯝꯂꯦ꯫ ꯑꯇꯩꯗꯤ ꯈꯨꯜ ꯑꯗꯨꯗ ꯂꯩꯇꯕ ꯂꯥꯔꯣꯡ ꯚꯤꯂꯦꯖꯀꯤ ꯌꯨꯝ ꯑꯃꯠꯇ ꯅꯠꯇꯦ꯫ ꯃꯔꯝ ꯑꯗꯨꯅ PHEDꯒꯤ JJM ꯗꯥꯁꯕꯣꯔꯗꯇ ꯌꯥꯎꯔꯤꯕ ꯂꯤꯁ ꯑꯁꯤ ꯑꯔꯥꯟꯕꯅꯤ ꯍꯥꯏꯈꯤ꯫ ꯇꯦꯡꯅꯧꯄꯜ ꯑꯃꯗꯤ ꯀꯥꯡꯄꯣꯛꯄꯤꯒꯤ ꯆꯤꯡꯒꯤ ꯁꯔꯨꯛꯁꯤꯡꯗ ꯑꯦꯀꯔ 41ꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ꯫ ꯃꯅꯤꯄꯨꯔꯒꯤ ꯆꯤꯡꯒꯤ ꯂꯝꯗꯝꯗ ꯊꯥꯔꯝꯕ ꯄꯣꯄꯤ ꯄꯥꯝꯕꯤꯁꯤꯡ ꯁꯦꯀ꯭ꯌꯨꯔꯤꯇꯤ ꯐꯣꯔꯁꯅ ꯌꯥꯟꯊꯠꯇꯨꯅ ꯃꯥꯡꯍꯟꯕꯒꯤ ꯊꯕꯛ ꯈꯨꯃꯥꯡ ꯆꯥꯎꯁꯤꯟꯅ ꯆꯪꯁꯤꯜꯂꯛꯂꯦ꯫ ꯉꯔꯥꯡꯁꯨ ꯇꯦꯡꯅꯧꯄꯜ ꯗꯤꯁꯇ꯭ꯔꯤꯛꯀꯤ ꯈꯨꯗꯩ ꯈꯨꯂꯦꯟ ꯍꯤꯜ ꯔꯦꯟꯖꯀꯤ ꯂꯝ ꯑꯦꯀꯔ 15ꯔꯣꯝꯗ ꯊꯥꯔꯝꯕ ꯄꯣꯄꯤ ꯄꯥꯝꯕꯤꯁꯤꯡ ꯌꯥꯟꯊꯠꯈꯤꯕꯒ ꯂꯣꯏꯅꯅ ꯂꯧꯇꯥꯡꯁꯪ ꯑꯃ ꯃꯩ ꯊꯥꯗꯨꯅ ꯃꯥꯡꯍꯟꯈ꯭ꯔꯦ꯫ ꯃꯐꯝ ꯑꯗꯨꯗ ꯂꯩꯔꯝꯕ ꯏꯁꯤꯡ ꯆꯤꯡꯕꯗ ꯁꯤꯖꯤꯟꯅꯕ ꯄꯣꯠꯂꯝꯁꯤꯡ ꯑꯃꯗꯤ ꯁ꯭ꯄꯤꯌꯔꯤꯡ ꯄꯝꯞꯁꯤꯡꯁꯨ ꯃꯥꯡꯍꯟ ꯇꯥꯛꯍꯟꯈꯤ ꯍꯥꯏꯔꯤ꯫ ꯃꯇꯝ ꯏꯀꯥꯟ ꯀꯥꯟꯅꯗꯅ ꯀꯥꯡꯄꯣꯛꯄꯤ ꯗꯤꯁꯇ꯭ꯔꯤꯛꯀꯤ ꯍꯣꯖꯥꯡ ꯍꯤꯜ ꯔꯦꯟꯖꯀꯤ ꯂꯝ ꯑꯦꯀꯔ 26ꯔꯣꯝꯗ ꯊꯥꯔꯝꯕ ꯄꯣꯄꯤ ꯄꯥꯝꯕꯤꯁꯤꯡꯁꯨ ꯁꯦꯀ꯭ꯌꯨꯔꯤꯇꯤ ꯐꯣꯔꯁꯀꯤ ꯀꯥꯡꯕꯨꯅ ꯌꯥꯟꯊꯠꯇꯨꯅ ꯃꯥꯡꯍꯟꯈꯤ꯫ ꯂꯣꯏꯅꯅ ꯃꯐꯝ ꯑꯗꯨꯗ ꯂꯩꯔꯝꯕ ꯂꯧꯇꯥꯡꯁꯪ 17, ꯍꯥꯔ ꯕꯦꯒ ꯇꯔꯦꯠ ꯑꯃꯗꯤ ꯊꯨꯝ ꯕꯦꯒ ꯑꯍꯨꯝꯁꯨ ꯃꯥꯡꯍꯟ ꯇꯥꯛꯍꯟꯈ꯭ꯔꯦ ꯍꯥꯏꯔꯤ꯫ ꯃꯅꯤꯄꯨꯔꯗ ꯗ꯭ꯔꯒ ꯇ꯭ꯔꯥꯐꯤꯀꯤꯡ ꯅꯦꯠꯋꯥꯔꯛꯀꯤ ꯊꯕꯛ ꯃꯔꯨ ꯐꯪꯅ ꯃꯨꯠꯊꯠꯅꯕ ꯒꯕꯔꯅꯔꯅ ꯁꯦꯀ꯭ꯌꯨꯔꯤꯇꯤ ꯑꯦꯖꯦꯟꯁꯤꯁꯤꯡꯗ ꯈꯪꯍꯟꯈ꯭ꯔꯦ꯫ ꯕꯣꯔꯗꯔꯒꯤ ꯖꯒꯥꯁꯤꯡꯗ ꯁꯔꯚꯤꯂꯦꯟꯁꯀꯤ ꯊꯕꯛ ꯍꯦꯟꯅ ꯀꯟꯈꯠꯍꯟꯗꯨꯅ ꯑꯃꯁꯨꯡ ꯈꯨꯗꯣꯡꯊꯤꯅꯤꯡꯉꯥꯏ ꯑꯣꯏꯕ ꯑꯃꯗꯤ ꯗ꯭ꯔꯒ ꯄꯨꯊꯣꯛ ꯄꯨꯁꯤꯟ ꯇꯧꯔꯤꯕ ꯂꯝꯕꯤꯁꯤꯡꯗ ꯏꯟꯇꯦꯂꯤꯖꯦꯟꯁ ꯂꯦꯗ ꯑꯣꯄꯔꯦꯁꯟꯒꯤ ꯊꯕꯛ ꯍꯦꯟꯅ ꯀꯟꯁꯤꯜꯍꯟꯗꯨꯅ ꯂꯝꯗꯝ ꯑꯁꯤꯗꯒꯤ ꯗ꯭ꯔꯒ ꯇ꯭ꯔꯥꯐꯤꯀꯤꯡ ꯅꯦꯠꯋꯥꯔꯛ ꯑꯁꯤ ꯃꯔꯨ ꯐꯪꯅ ꯃꯨꯊꯠꯅꯕ ꯃꯅꯤꯄꯨꯔꯒꯤ ꯒꯕꯔꯅꯔ ꯑꯖꯣꯏ ꯀꯨꯃꯥꯔ ꯚꯜꯂꯥꯅ ꯁꯦꯀ꯭ꯌꯨꯔꯤꯇꯤ ꯑꯦꯖꯦꯟꯁꯤꯁꯤꯡꯗ ꯑꯀꯟꯕ ꯏꯟꯁꯇ꯭ꯔꯛꯁꯟ ꯄꯤꯈ꯭ꯔꯦ꯫ ꯉꯔꯥꯡ ꯔꯥꯖ ꯚꯕꯟꯗ ꯒꯕꯔꯅꯔꯅ ꯆꯦꯌꯔ ꯂꯧꯗꯨꯅ ꯄꯥꯡꯊꯣꯛꯈꯤꯕ 10ꯁꯨꯕ ꯁ꯭ꯇꯦꯠ ꯂꯦꯚꯦꯜ ꯅꯥꯔꯀꯣ ꯀꯣꯑꯣꯔꯗꯤꯅꯦꯁꯟ ꯁꯦꯟꯇꯔꯒꯤ ꯃꯤꯐꯝꯗ ꯁ꯭ꯇꯦꯠ ꯑꯁꯤꯗ ꯅꯥꯔꯀꯣꯇꯤꯛ ꯇ꯭ꯔꯥꯐꯤꯀꯤꯡ, ꯄꯣꯄꯤ ꯑꯃꯁꯨꯡ ꯀꯥꯅꯤ ꯊꯥꯕ ꯌꯥꯎꯅ ꯗ꯭ꯔꯒꯀ ꯃꯔꯤ ꯂꯩꯅꯕ ꯏꯁꯨ ꯀꯌꯥ ꯂꯦꯞꯇꯅ ꯍꯦꯟꯒꯠꯂꯛꯂꯤꯕ ꯑꯁꯤꯒꯤ ꯃꯇꯥꯡꯗ ꯔꯤꯚ꯭ꯌꯨ ꯇꯧꯈꯤ꯫ ꯃꯤꯐꯝ ꯑꯗꯨꯗ ꯃꯅꯤꯄꯨꯔ ꯁꯔꯀꯥꯔꯒꯤ ꯆꯤꯐ ꯁꯦꯀ꯭ꯔꯦꯇꯔꯤ, DGP, senior ꯑꯣꯐꯤꯁꯥꯔꯁꯤꯡ ꯑꯃꯁꯨꯡ ꯂꯣ ꯏꯟꯐꯣꯔꯁꯃꯦꯟꯠ ꯑꯦꯟ ꯑꯦꯖꯦꯟꯁꯤꯁꯤꯡꯒꯤ ꯃꯤꯍꯨꯠ ꯀꯌꯥꯁꯨ ꯁꯔꯨꯛ ꯌꯥꯈꯤ꯫ ꯃꯤꯐꯝ ꯑꯗꯨꯗ ꯒꯕꯔꯅꯔꯒꯤ ꯃꯥꯏꯀꯩꯗꯒꯤ ꯁꯦꯀ꯭ꯌꯨꯔꯤꯇꯤ ꯑꯦꯖꯦꯟꯁꯤꯁꯤꯡꯒꯤ ꯃꯔꯛꯇ ꯅꯤꯡꯊꯤꯅ ꯀꯣꯑꯣꯔꯗꯤꯅꯦꯁꯟ ꯄꯤꯅꯗꯨꯅ ꯊꯕꯛ ꯄꯥꯏꯈꯠꯄ ꯌꯥꯎꯅ ꯄꯣꯄꯤ ꯑꯃꯁꯨꯡ ꯀꯥꯅꯤ ꯊꯥꯔꯤꯕꯁꯤꯡ ꯃꯔꯨ ꯐꯪꯅ ꯃꯨꯊꯠꯇꯨꯅ ꯆꯦꯟꯅꯔꯤꯕꯁꯤꯡ ꯑꯗꯨꯒꯤ ꯃꯊꯛꯇ ꯑꯀꯟꯕ ꯀꯦꯁ ꯀꯌꯥ ꯂꯧꯈꯠꯇꯨꯅ ꯀꯟꯚꯤꯛꯁꯟꯒꯤ ꯆꯥꯡ ꯍꯦꯟꯒꯠꯍꯟꯅꯕꯁꯨ ꯈꯪꯍꯟꯈꯤ꯫ ꯗ꯭ꯔꯒ ꯄꯨꯊꯣꯛ ꯄꯨꯁꯤꯟ ꯇꯧꯔꯤꯕꯁꯤꯡ ꯗꯤꯇꯦꯛ ꯇꯧꯅꯕ ꯑꯦꯗꯚꯥꯟꯁ ꯇꯦꯛꯅꯣꯂꯣꯖꯤ ꯁꯤꯖꯤꯟꯅꯅꯕꯁꯨ ꯏꯟꯁꯇ꯭ꯔꯛꯁꯟ ꯄꯤꯈꯤ ꯍꯥꯏꯔꯤ꯫ ꯑꯦꯇꯦꯛ 26ꯇ ꯆꯦꯟꯅꯕ ꯃꯥꯋꯣꯏꯁꯀꯤ ꯇꯣꯞ ꯀꯃꯥꯟꯗꯔ ꯑꯣꯄꯔꯦꯁꯟꯗ ꯍꯥꯠꯈ꯭ꯔꯦ꯫ ꯁꯦꯀ꯭ꯌꯨꯔꯤꯇꯤ ꯐꯣꯔꯁꯦꯁ ꯑꯃꯁꯨꯡ ꯃꯤꯆꯝ ꯃꯤꯌꯥꯝꯒꯤ ꯃꯊꯛꯇ ꯇꯣꯉꯥꯟ ꯇꯣꯉꯥꯟꯕ ꯑꯦꯇꯦꯛ 26 ꯆꯠꯊꯕꯗ ꯆꯦꯟꯅꯕꯅꯤ ꯍꯥꯏꯕ ꯃꯥꯋꯣꯏꯁꯀꯤ ꯃꯀꯣꯛ ꯊꯣꯡꯕ ꯀꯃꯥꯟꯗꯔ ꯃꯥꯙꯕꯤ ꯍꯤꯠꯃꯥ ꯑꯟꯙ꯭ꯔ ꯄ꯭ꯔꯗꯦꯁꯀꯤ ꯁꯤꯇꯥꯔꯥꯃꯥ ꯔꯥꯖꯨ ꯗꯤꯁꯇ꯭ꯔꯤꯛꯇ ꯁꯦꯀ꯭ꯌꯨꯔꯤꯇꯤ ꯐꯣꯔꯁꯀ ꯈꯨꯠꯊꯣꯛꯅꯕꯗ ꯍꯥꯠꯈ꯭ꯔꯦ꯫ ꯑꯟꯙ꯭ꯔ ꯄ꯭ꯔꯗꯦꯁ, ꯆꯇꯤꯁꯒꯔ ꯑꯃꯁꯨꯡ ꯇꯦꯂꯪꯒꯅꯥꯒꯤ ꯂꯣꯟꯅꯕꯗ ꯂꯩꯕ ꯃꯥꯔꯦꯗꯨꯃꯣꯂꯤ ꯎꯃꯪꯗ ꯄꯨꯂꯤꯁꯀ ꯈꯨꯠꯊꯣꯛꯅꯕꯗ ꯃꯥꯋꯣꯏꯁ ꯂꯨꯆꯤꯡꯕ ꯑꯗꯨ ꯍꯥꯠꯈꯤꯕꯅꯤ꯫ ꯑꯟꯙ꯭ꯔ ꯄ꯭ꯔꯗꯦꯁꯀꯤ ꯗꯥꯏꯔꯦꯛꯇꯔ ꯖꯦꯅꯔꯦꯜ ꯑꯣꯐ ꯄꯨꯂꯤꯁ ꯍꯔꯤꯁ ꯀꯨꯃꯥꯔ ꯒꯨꯞꯇꯥꯅ ꯍꯥꯏꯈꯤ, ꯉꯁꯤ ꯑꯌꯨꯛ ꯄꯨꯡ 6 ꯇꯥꯕꯗ ꯅꯥꯀꯜ ꯑꯅꯤ ꯑꯀꯟꯕ ꯃꯑꯣꯡꯗ ꯈꯨꯠꯊꯣꯛꯅꯕꯗ ꯃꯥꯙꯕꯤ ꯍꯤꯠꯃꯥ ꯌꯥꯎꯅ ꯃꯥꯋꯣꯏꯁ ꯂꯥꯜꯍꯧꯕ ꯇꯔꯨꯛ ꯍꯥꯠꯄ ꯉꯝꯈꯤ꯫ ꯃꯐꯝ ꯑꯗꯨꯒꯤ ꯑꯀꯣꯏꯕꯗ ꯃꯈꯥ ꯇꯥꯅ ꯊꯤꯕ ꯍꯨꯝꯕꯒꯤ ꯊꯕꯛ ꯆꯠꯊꯔꯤ꯫ ꯄꯨꯂꯤꯁꯀꯤ ꯃꯈꯨꯠꯇ ꯂꯩꯈꯤꯗ꯭ꯔꯕ ꯃꯥꯙꯕꯤ ꯍꯤꯠꯃꯥ ꯍꯥꯏꯔꯤꯕ ꯃꯤꯑꯣꯏ ꯑꯁꯤ ꯀꯨꯝꯖꯥ 1981ꯗ ꯃꯙ꯭ꯌ ꯄ꯭ꯔꯗꯦꯁꯀꯤ ꯁꯨꯛꯃꯥꯗ ꯄꯣꯛꯈꯤꯕꯅꯤ꯫ ꯃꯍꯥꯛꯅ ꯄꯤꯄꯜ ꯂꯤꯕꯔꯦꯁꯟ ꯒꯣꯔꯤꯂꯥ ꯑꯥꯔꯃꯤ ꯂꯤꯡꯈꯠꯇꯨꯅ CPI ꯃꯥꯋꯣꯏꯁꯀꯤ ꯁꯦꯟꯇ꯭ꯔꯦꯜ ꯀꯃꯤꯇꯤꯒꯤ ꯃꯦꯝꯕꯔ ꯑꯣꯏꯈꯤ꯫ ꯃꯤꯑꯣꯏ ꯑꯁꯤ ꯍꯤꯡꯅ ꯅꯠꯇ꯭ꯔꯒ ꯁꯤꯅ ꯐꯪꯅꯅꯕ ꯄꯥꯎ ꯄꯤꯕ ꯉꯝꯕꯗ ꯂꯨꯄꯥ ꯂꯥꯈ 50ꯒꯤ ꯃꯅꯥ ꯄꯤꯒꯅꯤ ꯍꯥꯏꯅ ꯂꯥꯎꯊꯣꯛꯄ ꯂꯩꯈ꯭ꯔꯕꯅꯤ꯫